ꯎꯞꯄꯔꯣꯏꯒꯦ꯫ ꯑꯩꯗꯤ, ꯃꯌꯥꯝ, ꯑꯩꯁꯦ ꯀꯩꯅꯣꯅꯦ, ꯁꯥꯟꯇꯤ ꯈꯣꯡꯕꯥꯟꯗꯀꯣ, ꯍꯥꯏ, ꯁꯥꯕꯨꯡꯈꯣꯛ ꯀꯔꯤ ꯀꯔꯥ, ꯁꯅꯥ ꯁꯥꯕꯤ, ꯊꯝꯅꯥ ꯄꯣꯛꯄꯤꯀꯣ, ꯏꯃꯥꯁꯤꯡ ꯂꯣꯏꯅꯃꯛ ꯂꯥꯛꯄꯤꯌꯨ꯫ ꯌꯥꯏꯉꯪꯄꯣꯛꯄꯤꯒꯤ ꯏꯃꯥꯁꯤꯡ ꯀꯔꯤ ꯀꯔꯥ ꯁꯣꯝ ꯅꯥꯀꯟꯗ ꯂꯣꯏꯅꯃꯛꯀꯣ, ꯃꯌꯥꯝ ꯂꯥꯏꯚ ꯁꯤꯌꯔ ꯇꯧꯕꯤꯌꯣ꯫ ꯇꯧꯔꯤꯕ ꯄꯣꯠꯁꯦ ꯑꯩ ꯌꯥꯝ ꯃꯔꯤꯛ ꯆꯨꯝꯅ ꯍꯥꯏꯖꯒꯦꯀꯣ꯫ ꯍꯧꯖꯤꯛ ꯁꯤꯒꯤ, ꯑꯩꯈꯣꯏꯒꯤ, ꯃꯈꯣꯏꯒꯤ, ꯑꯩꯈꯣꯏꯒꯤ ꯁꯤꯒꯤ ꯆꯤꯡꯁꯦ ꯀꯩꯕ? ꯑꯩꯈꯣꯏꯒꯤ ꯎꯌꯣꯛ ꯆꯤꯡꯅꯦꯕ꯫ ꯀꯩ ꯗꯤꯁꯇ꯭ꯔꯤꯛ ꯆꯤꯡꯉꯤ ꯁꯤꯁꯦ? ꯀꯩꯅꯣ, ꯃꯣꯏꯅ ꯁꯥꯏꯕꯣꯜ ꯊꯣꯜꯂꯤ꯫ ꯅꯠꯇꯦ, ꯑꯩꯈꯣꯏꯒꯤ ꯑꯁꯦꯡꯕ ꯗꯤꯁꯇ꯭ꯔꯤꯛꯇꯤꯅꯦ ꯂꯝꯂꯥꯏ ꯀꯦꯟꯗ꯭ꯔ꯫ ꯂꯝꯂꯥꯏ ꯀꯦꯟꯗ꯭ꯔꯅꯦꯕ꯫ ꯃꯣꯏꯅ ꯁꯥꯏꯕꯣꯜ ꯊꯣꯜꯂꯤ꯫ ꯉꯥꯏꯈꯣ, ꯁꯥꯏꯕꯣꯜ ꯇꯣꯛꯈꯣ ꯌꯥꯔꯦ꯫ ꯃꯌꯥꯝ, ꯑꯩ ꯋꯥ ꯑꯝꯇ ꯍꯥꯏꯖꯒꯦꯕꯀꯣ꯫ ꯏꯝꯐꯥꯜ ꯏꯁ ꯗꯤꯁꯇ꯭ꯔꯤꯛꯅꯦꯕ꯫ ꯏꯝꯐꯥꯜ ꯏꯁ ꯍꯥꯏꯔꯤꯕ ꯗꯤꯁꯇ꯭ꯔꯤꯛ ꯑꯁꯤꯗ ꯀꯥꯡꯄꯣꯛꯄꯤ ꯗꯤꯁꯇ꯭ꯔꯤꯛꯅꯦ ꯑꯣꯏꯕ ꯍꯥꯏꯕꯁꯦ ꯁꯨꯡꯌꯥ ꯌꯥꯔꯣꯏ꯫ ꯅꯝꯕꯔ 1 ꯄꯣꯏꯟ ꯃꯌꯥꯝ ꯀꯣ, ꯂꯥꯏꯚ ꯁꯤꯌꯔ ꯇꯧꯕꯤꯌꯨ꯫ ꯑꯅꯤꯁꯨꯕ ꯄꯣꯏꯟꯗ, ꯑꯩꯈꯣꯏꯒꯤ ꯄ꯭ꯔꯖꯥ ꯑꯃ ꯑꯣꯏꯅ ꯁꯦꯀ꯭ꯌꯨꯔꯤꯇꯤ, ꯃꯈꯣꯏꯒꯤ ꯏꯟꯇꯔꯅꯦꯜꯒꯤ ꯑꯦꯔꯦꯟꯖꯃꯦꯟ ꯑꯩꯈꯣꯏꯅ ꯏꯟꯇꯔꯐꯤꯌꯔ ꯇꯧꯕꯒꯤ ꯑꯩꯈꯣꯏꯒꯤ ꯔꯥꯏꯠ ꯂꯩꯇꯦ꯫ ꯇꯧꯕꯇꯕꯨ ꯄꯕ꯭ꯂꯤꯛ ꯑꯃ ꯉꯥꯛꯀꯅꯤ ꯍꯥꯏꯗꯨꯅꯕꯨ ꯁꯦꯀ꯭ꯌꯨꯔꯤꯇꯤ ꯑꯦꯔꯦꯟꯖꯃꯦꯟ ꯑꯃ ꯇꯧꯔꯛꯄ ꯃꯇꯝꯗ ꯌꯥꯝꯅ ꯏꯂꯣꯖꯤꯀꯦꯜ ꯑꯣꯏꯕ, ꯌꯥꯝꯅ ꯏꯔꯦꯁꯅꯦꯜ ꯑꯣꯏꯕꯒꯤ ꯄꯣꯠ ꯑꯃ ꯂꯥꯛꯄ ꯉꯁꯤ ꯁꯥꯟꯇꯤ ꯈꯣꯡꯕꯥꯟ ꯁꯤꯗ ꯑꯩꯈꯣꯏ ꯊꯦꯡꯅꯖꯔꯦ꯫ ꯃꯔꯝ ꯑꯗꯨꯅ, ꯃꯁꯤꯒꯤ ꯃꯔꯝ ꯑꯣꯏꯗꯨꯅ ꯌꯥꯝꯅ ꯏꯔꯦꯁꯅꯦꯜ ꯑꯣꯏꯕ, ꯌꯥꯝꯅ ꯏꯂꯣꯖꯤꯀꯦꯜ ꯑꯣꯏꯕ ꯑꯁꯤꯒꯨꯝꯂꯕ ꯁꯦꯀ꯭ꯌꯨꯔꯤꯇꯤ ꯑꯦꯔꯦꯟꯖꯃꯦꯟ ꯑꯁꯦ ꯃꯁꯤ ꯌꯥꯅꯤꯡꯗꯦ ꯍꯥꯏꯗꯨꯅ ꯏꯃꯥꯁꯤꯡꯁꯤꯅꯅꯦ ꯍꯧꯖꯤꯛ ꯐꯣꯡꯗꯣꯛꯏꯕꯁꯦ꯫ ꯑꯩ ꯁ꯭ꯋꯥꯏꯗ ꯍꯥꯏꯐꯦꯠꯇꯪ꯫ ꯑꯗꯨꯅ ꯃꯌꯥꯝ ꯀꯣ, ꯉꯥꯏꯈꯣ, ꯉꯥꯏꯈꯣ꯫ ꯑꯩ ꯉꯥꯏꯈꯣ, ꯑꯩ ꯁ꯭ꯋꯥꯏꯗ ꯋꯥ ꯑꯝꯇ ꯍꯥꯏꯒꯦ꯫ ꯁꯤꯗ ꯑꯩꯈꯣꯏꯅꯁꯨ ꯈꯔ ꯌꯨꯇ꯭ꯌꯨꯕꯇ ꯍꯥꯏꯒꯗꯕꯗꯣ꯫ ꯏꯃꯥ, ꯑꯗꯨꯅ ꯃꯌꯥꯝ ꯑꯩꯅ ꯍꯥꯏꯖꯅꯤꯡꯉꯤꯁꯦ, ꯑꯩꯈꯣꯏꯅ ꯃꯈꯣꯏꯒꯤ ꯁꯦꯀ꯭ꯌꯨꯔꯤꯇꯤ ꯑꯦꯔꯦꯟꯖꯃꯦꯟꯗ ꯄꯕ꯭ꯂꯤꯛ ꯑꯃ ꯑꯣꯏꯅ ꯑꯩꯈꯣꯏꯅ ꯏꯟꯇꯔꯐꯤꯌꯔ ꯇꯧꯕꯒꯤ ꯔꯥꯏꯠꯇꯤ ꯂꯩꯇꯦ꯫ ꯇꯧꯕꯇꯕꯨ ꯑꯩꯈꯣꯏꯒꯤ ꯔꯥꯏꯠ ꯑꯃꯗꯤ ꯂꯩꯌꯦꯕ꯫ ꯁꯦꯀ꯭ꯌꯨꯔꯤꯇꯤ ꯑꯦꯔꯦꯟꯖꯃꯦꯟ ꯑꯃ ꯇꯧꯔꯛꯏꯕ ꯄꯣꯠꯁꯤꯗ ꯀꯣꯇꯨꯒꯤ ꯗꯤꯃꯥꯟ, ꯑꯟꯗꯔ ꯗꯤ ꯀꯣꯇꯨꯒꯤ ꯄ꯭ꯔꯦꯁꯔ ꯑꯃꯗ ꯌꯥꯅꯈꯤꯕ ꯄꯣꯠ ꯑꯗꯨꯒꯤ ꯑꯣꯏꯕ ꯄꯣꯠꯁꯤꯗ ꯈꯪꯍꯧꯗꯅ ꯃꯈꯣꯏꯅ ꯁꯦꯀ꯭ꯌꯨꯔꯤꯇꯤ ꯑꯦꯔꯦꯟꯖꯃꯦꯟ ꯑꯃ ꯂꯥꯛꯄꯒꯤ ꯑꯣꯏꯕ ꯆꯤꯡꯅꯅꯤꯡꯉꯥꯏ ꯑꯣꯏꯕ ꯄꯣꯠ ꯑꯃ, ꯄꯥꯎ ꯑꯃ ꯐꯪꯕꯅ ꯌꯥꯝꯅ ꯏꯔꯦꯁꯅꯦꯜ ꯑꯣꯏꯕ, ꯌꯥꯝꯅ ꯏꯂꯣꯖꯤꯀꯦꯜ ꯑꯣꯏꯕ ꯑꯦꯔꯦꯟꯖꯃꯦꯟ ꯑꯃ ꯊꯝꯕꯤꯌꯦꯕ꯫ ꯃꯁꯤ ꯀꯔꯤꯒꯤ ꯑꯩꯈꯣꯏꯅ ꯌꯥꯅꯤꯡꯗꯕꯅꯣ? ꯁꯤꯒꯤ ꯇꯁꯦꯡꯅ ꯍꯥꯏꯒꯦ, ꯁꯤꯒꯤ ꯈꯨꯟꯖꯥꯒꯤ ꯃꯤꯆꯝꯁꯤꯗꯤꯅꯦ ꯑꯗꯨꯛꯀꯤ ꯃꯇꯤꯛ ꯌꯥꯝ ꯆꯝꯖꯕ, ꯑꯩꯈꯣꯏꯗꯁꯨ, ꯃꯤꯉꯣꯟꯗꯁꯨ ꯀꯥꯏꯕꯤꯔꯛꯀꯅꯨ, ꯑꯩꯈꯣꯏꯗꯁꯨ ꯀꯥꯏꯕꯤꯔꯣꯏ꯫ ꯉꯁꯤ ꯐꯥꯎꯕ ꯁꯤꯒꯤ ꯈꯨꯟꯖꯥꯁꯤꯅ ꯂꯩꯔꯤꯕ ꯊꯪꯅꯔꯤꯕ ꯖꯥꯇꯤ ꯃꯌꯥꯝ ꯇꯥꯔꯤꯕ ꯃꯌꯥꯝꯁꯤꯗ ꯃꯈꯣꯏꯕꯨ ꯇꯥꯟꯊꯣꯛꯄꯤꯌꯨ ꯍꯥꯏꯅ ꯄ꯭ꯔꯦꯁꯔ ꯑꯃ ꯇꯧꯈꯤꯕꯁꯨ ꯂꯩꯖꯗꯦ꯫ ꯃꯈꯣꯏꯒꯤꯗꯤ ꯌꯥꯝꯅ ꯏꯪꯅ ꯆꯤꯛꯅ ꯂꯩꯖꯕ ꯑꯗꯨꯒꯨꯝꯕ ꯈꯨꯟꯖꯥ ꯑꯃꯅꯦꯕ꯫ ꯄꯪꯉꯦꯕ꯫ ꯄꯪꯉꯦ ꯍꯥꯏꯗꯨꯅꯕꯨ, ꯀꯔꯤꯃꯠꯇ ꯇꯧꯗ꯭ꯔꯦ ꯍꯥꯏꯗꯨꯅꯕꯨ, ꯏꯔꯦꯁꯅꯦꯜ ꯑꯣꯏꯕ ꯁꯦꯀ꯭ꯌꯨꯔꯤꯇꯤ ꯑꯦꯔꯦꯟꯖꯃꯦꯟ ꯑꯃ ꯇꯧꯕ ꯍꯥꯏꯕꯁꯤꯗꯤ, ꯃꯁꯤ ꯂꯩꯄꯥꯛ ꯃꯤꯌꯥꯝꯅ, ꯃꯔꯤ ꯂꯩꯅꯕ ꯁꯤꯚꯤꯜ ꯁꯣꯁꯥꯏꯇꯤ ꯑꯣꯔꯒꯅꯥꯏꯖꯦꯁꯟꯅ ꯏꯟꯇꯔꯐꯤꯌꯔ ꯇꯧꯐꯝ ꯊꯣꯛꯏ, ꯚꯣꯏꯁ ꯂꯥꯎꯐꯝ ꯊꯣꯛꯏ ꯍꯥꯏꯕꯒꯤ ꯋꯥꯈꯜꯂꯣꯟ ꯂꯩꯕꯅ ꯃꯔꯝ ꯑꯣꯏꯔꯒ ꯑꯩ ꯂꯥꯛꯆꯕꯅꯦꯕ꯫ ꯃꯔꯝ ꯑꯩ ꯃꯆꯥ ꯈꯥꯏꯅ ꯍꯥꯏꯖꯒꯦꯕ꯫ ꯇꯁꯦꯡꯅ ꯁꯤꯒꯤ ꯑꯣꯏꯕ ꯄꯣꯠꯁꯤ ꯑꯩꯈꯣꯏꯒꯤ ꯏꯝꯐꯥꯜ ꯏꯁꯀꯤ ꯗꯤꯁꯇ꯭ꯔꯤꯛ ꯑꯃꯅꯤꯀꯣ꯫ ꯍꯥꯏꯔꯤꯕ ꯆꯤꯡ ꯑꯁꯤ ꯀꯩꯗꯧꯕ, ꯀꯥꯡꯄꯣꯛꯄꯤꯒꯤ ꯗꯤꯁꯇ꯭ꯔꯤꯛꯅ ꯃꯅꯨꯡꯁꯨ ꯆꯟꯕ ꯅꯠꯇꯕꯤ ꯄꯣꯠꯇ, ꯀꯨꯀꯤ ꯇꯦꯔꯣꯔꯤꯁꯁꯤꯡꯁꯤꯅ, ꯅꯥꯔꯀꯣ ꯇꯦꯔꯣꯔꯤꯁꯁꯤꯡꯅ ꯃꯈꯣꯏꯅ ꯀꯨꯁꯤꯔꯥꯁꯤꯗ ꯂꯝꯕꯤ ꯁꯦꯝꯕ, ꯁꯔꯀꯥꯔꯒꯤ ꯄ꯭ꯔꯣꯄꯔꯇꯤ ꯑꯃꯕꯨ, ꯁꯔꯀꯥꯔꯒꯤ ꯂꯝ ꯑꯃꯕꯨ ꯃꯈꯣꯏꯅ ꯑꯣꯊꯣꯔꯤꯇꯤꯁꯨ ꯅꯠꯇꯅ ꯑꯣꯊꯣꯔꯤꯇꯤ ꯁꯥꯔꯒ ꯂꯝꯕꯤ ꯀꯛꯄ, ꯂꯝꯕꯤ ꯁꯦꯝꯖꯕ, ꯑꯟꯑꯣꯊꯣꯔꯥꯏꯁ ꯑꯣꯏꯔꯤꯕ ꯀꯦꯝ ꯑꯃ ꯁꯥꯒꯠꯂꯤꯕ ꯃꯌꯥꯝ ꯑꯁꯦ ꯑꯩꯈꯣꯏꯒꯤꯗꯤ ꯄ꯭ꯔꯖꯥ ꯑꯃ ꯑꯣꯏꯅ ꯉꯥꯛꯄꯤꯌꯨ, ꯃꯁꯤ ꯊꯤꯡꯕꯤꯌꯨ, ꯃꯁꯤ ꯃꯨꯠꯊꯠꯄꯤꯌꯨ꯫ ꯃꯤꯒꯤ ꯏꯝꯐꯥꯜ ꯏꯁ ꯗꯤꯁꯇ꯭ꯔꯤꯛꯄꯨ ꯀꯥꯡꯄꯣꯛꯄꯤ ꯗꯤꯁꯇ꯭ꯔꯤꯛ ꯊꯣꯟꯖꯜꯂꯛꯏꯕ ꯑꯁꯤꯒꯨꯝꯕ ꯗꯤꯐꯦꯃꯦꯁꯟ ꯑꯦꯂꯤꯒꯦꯁꯟ ꯃꯌꯥꯝꯁꯦ ꯇꯣꯛꯄꯤꯌꯨ ꯍꯥꯏꯅ ꯍꯥꯏꯖꯕ, ꯑꯆꯨꯝꯕ ꯄꯥꯝꯕ, ꯑꯁꯦꯡꯕ ꯄꯥꯝꯕ ꯈꯨꯟꯖꯥ ꯃꯌꯥꯝꯅꯦꯕ꯫ ꯂꯥꯏꯕꯛ ꯊꯤꯕꯗꯤ ꯉꯁꯤꯒꯤ ꯁꯔꯀꯥꯔ ꯑꯃꯗꯤ ꯉꯁꯤꯒꯤ ꯂꯩꯔꯤꯕ ꯏꯟꯇꯔꯅꯦꯜꯒꯤ ꯁꯦꯀ꯭ꯌꯨꯔꯤꯇꯤ ꯏꯁꯇ꯭ꯔꯛꯆꯔ ꯑꯁꯤꯅ ꯌꯥꯝꯅ ꯐꯦꯚꯣꯔꯤꯖꯝꯗ ꯋꯥꯔꯛ ꯇꯧꯕ, ꯌꯥꯝꯅ ꯀꯔꯞꯇꯦꯠ ꯑꯣꯏꯕ, ꯁꯤꯁꯇꯦꯃꯦꯇꯤꯛ ꯑꯣꯏꯔꯛꯇꯕ ꯃꯔꯝ ꯑꯣꯏꯔꯒ ꯉꯁꯤꯗꯤ ꯄ꯭ꯔꯖꯥ ꯃꯌꯥꯝꯅ ꯑꯃꯗꯤ ꯈꯨꯟ ꯈꯨꯟꯗꯒꯤ ꯂꯥꯛꯄꯤꯔꯒ ꯄꯦꯟꯗꯕ ꯃꯌꯥꯝ ꯑꯁꯦ ꯐꯣꯡꯗꯣꯛꯅꯔꯛꯄꯅꯤ꯫ ꯃꯁꯦ ꯄꯨꯝꯅꯃꯛ ꯃꯅꯤꯄꯨꯔꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯑꯣꯅꯔꯦꯕꯜ ADGPꯅ ꯑꯊꯨꯕ ꯃꯇꯝꯗ ꯑꯣꯅꯔꯦꯕꯜ DGPꯗ ꯐꯖꯅ ꯃꯔꯤꯛ ꯆꯨꯝꯅ ꯁꯤꯅꯤ ꯁꯤꯅꯤ ꯍꯥꯏꯕꯁꯦ ꯍꯥꯏꯕꯒꯤ ꯇꯥꯡꯀꯛ ꯑꯗꯣ ꯌꯧꯔꯕꯅꯦꯕ꯫ ꯌꯥꯔꯦ ꯃꯌꯥꯝ, ꯑꯗꯨꯒ ꯑꯩꯈꯣꯏꯒꯤ ꯁꯤꯒꯤ ꯍꯦꯛ ꯍꯧꯕꯗꯒꯤꯅ ꯂꯤꯈꯨꯟ ꯈꯪꯕꯤꯔꯕ ꯈꯨꯟꯖꯥ ꯑꯃꯒꯤꯀꯣ ꯄꯥꯎꯗꯝꯁꯨ ꯃꯌꯥꯝ ꯇꯥꯃꯤꯟꯅꯁꯤ꯫ ꯃꯌꯥꯝ ꯂꯥꯏꯚ ꯁꯤꯌꯔ ꯇꯧꯕꯤꯌꯨ꯫ ꯃꯁꯤꯗ Honourable Chief Minister, Honourable ADGP, Honourable DGP ꯌꯧꯅꯕꯒꯤꯗꯃꯛꯇꯁꯨ ꯃꯌꯥꯝ ꯁꯤꯌꯔ ꯇꯧꯕꯤꯌꯨ, ꯃꯦꯟꯁꯟ ꯇꯧꯕꯤꯌꯨ꯫ ꯑꯩꯈꯣꯏꯅ ꯍꯥꯟ ꯇꯥꯡ 24ꯗꯒꯤ ꯀꯥꯞꯄꯛꯄꯗꯨꯅ 28ꯒꯤ ꯑꯍꯤꯡ ꯅꯣꯡꯌꯥꯏꯒꯤ ꯑꯀꯟꯕ ꯅꯣꯡꯃꯩꯅꯦꯕ ꯀꯥꯞꯄꯤꯁꯦ꯫ ꯑꯩꯈꯣꯏ ꯄ꯭ꯔꯖꯥꯁꯤꯡꯁꯦ ꯑꯩꯈꯣꯏꯅ ꯑꯗꯨꯛꯀꯤ ꯃꯇꯤꯛ ꯋꯥꯔꯤꯁꯦ꯫ ꯑꯗꯨꯕꯨ ꯊꯪꯅꯕ ꯅꯣꯡꯉꯥꯟꯕꯒꯤ 29ꯗ ꯑꯩꯈꯣꯏꯒꯤ ꯃꯅꯤꯄꯨꯔ ꯄꯨꯂꯤꯁ ꯂꯥꯛꯇꯅ ꯀꯩꯅꯣ ꯑꯩꯈꯣꯏ ꯁ꯭ꯇꯦꯠ, ꯅꯠꯇꯦ, ꯃꯅꯤꯄꯨꯔ ꯒꯣꯔꯃꯦꯟꯗꯒꯤ ꯃꯣꯏ ꯑꯣꯊꯣꯔꯥꯏꯁ ꯑꯃ ꯇꯧꯔꯛꯇꯅ ꯁꯤ ꯃꯊꯛꯁꯤꯗ CRP ꯂꯩꯔꯅꯤ ꯍꯥꯏꯕꯅꯦꯕꯀꯣ꯫ ꯃꯥꯅꯦ꯫ ꯑꯩꯈꯣꯏ ꯈꯨꯗꯤꯡꯃꯛꯀꯤ ꯑꯄꯥꯝꯕꯗꯨ ꯑꯣꯏꯔꯦ꯫ ꯃꯐꯝꯁꯤꯗ ꯂꯩꯇꯥꯔꯗꯤ ꯑꯩꯈꯣꯏ ꯁꯥꯟꯇꯤ ꯑꯣꯏꯔꯅꯤ꯫ ꯃꯥꯅꯦ꯫ ꯍꯥꯏꯕꯗꯨꯅꯦꯕ ꯑꯩꯈꯣꯏ ꯄ꯭ꯔꯖꯥ ꯈꯨꯗꯤꯡꯃꯛꯀꯤ꯫ ꯌꯥꯝ ꯅꯨꯡꯉꯥꯏꯔꯦ, ꯆꯠꯈ꯭ꯔꯦ꯫ ꯑꯗꯨꯕꯨ ꯑꯥꯔꯃꯤꯅ ꯑꯣꯟꯅ ꯇꯩꯅꯕ CRPF, BSFꯇꯣ ꯑꯣꯟꯅ ꯇꯩꯅꯕ ꯖꯒꯥ ꯑꯃꯗ ꯄꯨꯁꯜꯂꯒ ꯅꯨꯃꯤꯠꯇꯨꯃ ꯃꯥꯡꯍꯟꯈ꯭ꯔꯦ꯫ ꯅꯣꯡꯉꯥꯜꯂꯒ ꯑꯩꯈꯣꯏꯒꯤ ADG ꯑꯩꯈꯣꯏ ꯁꯥꯔ ꯊꯦꯝꯊꯤꯡ ꯃꯁꯥꯃꯛꯅ ꯑꯩꯈꯣꯏꯗ ꯀꯟꯚꯤꯟꯁ ꯑꯃ ꯇꯧꯔꯦ꯫ ꯍꯌꯦꯡ ꯉꯁꯤ ꯐꯦꯜ ꯑꯣꯏꯈ꯭ꯔꯗꯤ ꯅꯣꯡꯉꯥꯜꯂꯒ ꯄꯨꯡ 4, ꯅꯦꯛꯁ ꯋꯤꯛ, ꯅꯦꯛꯁ ꯀꯩꯅꯣꯗ, ꯗꯦꯗ ꯑꯩꯈꯣꯏ ꯃꯐꯝꯁꯦ ꯀꯥꯔꯒꯅꯤ, ꯄ꯭ꯔꯖꯥꯒꯤ ꯑꯄꯥꯝꯕ ꯇꯧꯔꯅꯤ ꯍꯥꯏꯕꯒ ꯃꯥꯅ ꯑꯩꯈꯣꯏꯗ ꯊꯥꯖꯕ ꯊꯝꯕꯤꯔꯦ꯫ ꯖꯁ ꯃꯣꯏ ꯇꯧꯕꯤꯔꯦ꯫ ꯇꯧꯕꯤꯔꯦ꯫ ꯇꯧꯕꯤꯔꯒ CRPFꯀ BSFꯀ ꯀꯥꯈꯠꯈ꯭ꯔꯦ꯫ ꯑꯥꯔꯃꯤꯅ ꯑꯩꯈꯣꯏꯅ ꯂꯩꯍꯟꯅꯤꯡꯉꯤꯕ, ꯑꯩꯈꯣꯏꯅ ꯁꯤꯗꯩꯗ ꯖꯒꯥꯁꯤꯗꯩꯗ ꯑꯩꯈꯣꯏꯒꯤ BSF, CRPꯁꯦ ꯂꯩꯔꯒꯗꯤ ꯂꯥꯟꯁꯦ ꯁꯥꯟꯇꯤ ꯑꯣꯏꯔꯅꯤ ꯍꯥꯏꯕ ꯖꯒꯥꯁꯤꯗꯅ ꯑꯥꯔꯃꯤꯅ ꯍꯥꯟꯅ ꯊꯨꯡꯖꯤꯟꯈ꯭ꯔꯦꯕ꯫ ꯊꯨꯡꯖꯤꯟꯈ꯭ꯔꯦꯕ꯫ ꯑꯥꯔꯃꯤ ꯍꯥꯟꯅ ꯊꯨꯡꯖꯤꯟꯈ꯭ꯔꯦ꯫ ꯑꯗꯨꯒ ꯑꯩꯈꯣꯏꯒꯤ BSFꯁꯤꯅ ꯀꯣꯟꯅ ꯌꯧꯔꯨꯔꯦꯕ ꯃꯐꯝꯁꯦ꯫ ꯌꯧꯔꯀꯥꯟꯗꯗꯤ ꯃꯣꯏ ꯀꯨꯀꯤ ꯅꯨꯄꯤꯁꯤꯡꯁꯨ ꯑꯥꯔꯃꯤꯅ ꯈꯣꯝꯃꯒ ꯄꯣꯔꯛꯑꯒ ꯑꯩꯈꯣꯏꯒꯤ BSF, CRPꯁꯤꯡꯗꯣ ꯇꯥꯟꯊꯕꯤꯔꯛꯑꯦꯕ꯫ ꯖꯁ ꯌꯥꯔꯦ ꯇꯥꯟꯊꯕꯗꯣ꯫ ꯑꯩꯈꯣꯏꯒꯤ ꯃꯊꯛꯁꯦ, ꯑꯩꯈꯣꯏꯒꯤ ꯆꯤꯡꯁꯤꯗꯗꯤ ꯑꯩꯈꯣꯏꯒꯤ CRP, BSFꯇꯣ ꯂꯩꯕꯤꯔꯦ ꯌꯥꯔꯦꯕꯀꯣ꯫ ꯌꯥꯔꯤꯉꯩ ꯃꯔꯛꯁꯤꯗ ꯑꯩꯈꯣꯏꯅ ꯁꯥꯟꯇꯤ ꯑꯣꯏꯔꯦ, ꯐꯔꯦ, CRPF, BSFꯁꯤꯅ ꯂꯩꯔꯦ ꯍꯥꯏꯔꯕ ꯈꯟꯅꯔꯤꯉꯩ ꯃꯔꯛꯁꯤꯗ ꯀꯣꯇꯨꯅ ꯏꯀꯣꯅꯣꯃꯤꯛ ꯕ꯭ꯂꯣꯀꯦꯠ ꯇꯧꯔꯦ꯫ ꯀꯔꯤꯃꯥꯏꯅ ꯇꯧꯔꯛꯏ? ꯖꯒꯥꯁꯤꯗ ꯂꯩꯔꯤꯕ BSF, CRP, Imphal ꯏꯁꯀꯤ DCꯒꯤ ꯑꯣꯔ SPꯒꯤ ꯏꯟꯁꯇ꯭ꯔꯛꯁꯟꯗ ꯂꯩꯔꯤꯕ ꯗꯤꯄ꯭ꯂꯣꯏ ꯇꯧꯔꯤꯕꯁꯦ ꯀꯥꯡꯄꯣꯛꯄꯤꯒꯤ SP ꯑꯗꯒꯤ DCꯗꯨꯅ ꯗꯤꯄ꯭ꯂꯣꯏ ꯇꯧꯕ ꯊꯝꯒꯗꯕꯅꯤ ꯍꯥꯏꯅ ꯀꯣꯇꯨꯅ ꯏꯀꯣꯅꯣꯃꯤꯛ ꯕ꯭ꯂꯣꯀꯦꯠ ꯇꯧꯔꯛꯑꯦꯕ꯫ 48 ꯑꯋꯥꯔꯁ ꯍꯟꯇꯣꯛꯑꯦ꯫ ꯅꯣꯏꯅ ꯍꯥꯏꯕꯗꯣ ꯑꯄꯥꯝꯕ ꯄꯤꯔꯅꯤ ꯍꯥꯏꯗꯅ ꯉꯁꯤꯃꯛꯁꯦ ꯁꯦꯅꯥꯄꯇꯤꯒꯤ, ꯀꯩꯅꯣ, ꯀꯥꯡꯄꯣꯛꯄꯤꯒꯤ SPꯒꯤ, DCꯒꯤ ꯃꯈꯥꯗ ꯂꯥꯛꯄ BSF, CRPꯁꯤꯡꯅ ꯗꯤꯄ꯭ꯂꯣꯏ ꯇꯧꯔꯅꯤ ꯍꯥꯏꯔꯛꯇꯅ ꯑꯩꯈꯣꯏ ꯏꯝꯐꯥꯜ ꯏꯁꯀꯤ ꯂꯩꯔꯝꯕ ꯗꯤꯄ꯭ꯂꯣꯏꯁꯤꯡꯅ ꯂꯣꯏ ꯊꯣꯛꯑꯅꯤ ꯍꯥꯏꯕꯅꯦꯕ꯫ ꯑꯗꯨꯒꯤ ꯉꯁꯤ ꯈꯣꯏꯁꯥꯎꯅꯔꯕ ꯂꯝꯂꯥꯏ ꯀꯦꯟꯗ꯭ꯔꯒꯤ ꯄ꯭ꯔꯖꯥ, ꯑꯣꯜ ꯃꯅꯤꯄꯨꯔꯗ ꯂꯩꯔꯤꯕ ꯅꯨꯄꯤ ꯏꯃꯥ ꯏꯕꯦꯟꯁꯤꯡ ꯂꯥꯛꯇꯅ ꯉꯁꯤ ꯃꯐꯝꯁꯤꯗ ꯍꯧꯖꯤꯛ ꯍꯧꯖꯤꯛ ꯇꯧꯔꯤꯕꯁꯦ, ꯆꯤꯡꯈꯣꯡꯁꯤꯃꯛꯇ ꯇꯧꯔꯤꯁꯦ, ꯑꯩꯈꯣꯏ ꯆꯤꯡꯁꯦ ꯀꯥꯔꯅꯤ, ꯑꯩꯈꯣꯏ ꯇꯧꯅꯤꯡꯕ ꯑꯩꯈꯣꯏꯒꯤ ꯖꯒꯥꯅꯤ ꯍꯥꯏꯕꯗꯨꯅꯦꯕ ꯉꯁꯤ ꯎꯠꯂꯦꯅ ꯎꯠꯂꯤꯁꯦ ꯃꯌꯥꯝꯅ꯫ ꯃꯥꯅꯦ꯫ ꯉꯁꯤꯃꯛ ꯇꯧꯔꯤꯁꯦ꯫ ꯁꯤꯅꯤ ꯒꯣꯔꯃꯦꯟꯒꯤ ꯌꯥꯝꯅ ꯂꯨꯖꯗꯕ꯫ ꯃꯣꯏꯅ ꯍꯥꯏ ꯑꯩꯈꯣꯏꯗ ꯁꯦꯟꯇ꯭ꯔꯦꯜ ꯐꯣꯔꯁꯀꯤ ꯐꯣꯔꯁ ꯆꯞ ꯃꯥꯟꯅꯩ ꯍꯥꯏꯌꯦꯕ꯫ ꯑꯗꯨꯗꯤ ꯍꯥꯟꯅ ꯂꯩꯔꯝꯕ ꯁꯦꯟꯇ꯭ꯔꯦꯜ ꯐꯣꯔꯁꯀꯤ ꯆꯞ ꯃꯥꯟꯅꯕꯗꯣ ꯏꯝꯐꯥꯜ ꯏꯁꯀꯤ ꯊꯣꯛꯂꯛꯄ ꯑꯣꯔꯗꯔꯗꯨꯒꯤ ꯗꯤꯄ꯭ꯂꯣꯏ ꯇꯧꯕꯤꯔꯤꯕꯗꯣ ꯑꯗꯨꯝ ꯇꯧꯍꯟꯕ ꯇꯧꯕ ꯀꯩꯗꯧꯒꯦꯕ ꯁꯤꯅꯦꯕ꯫ ꯌꯦꯁ꯫ ꯆꯞ ꯃꯥꯟꯅꯕꯅꯦꯕ꯫ ꯃꯥꯟꯅꯕꯅꯦ, ꯃꯥꯟꯅꯔꯗꯤ꯫ ꯉꯁꯤꯅ ꯀꯥꯡꯄꯣꯛꯄꯤꯗꯒꯤ ꯂꯥꯛꯑꯒꯅ ꯆꯞ ꯃꯥꯟꯅꯩꯅ ꯑꯩꯈꯣꯏꯗ ꯑꯦꯄꯣꯂꯣꯖꯤ ꯇꯧꯁꯜꯂꯛꯑꯦꯕ꯫ ꯑꯩꯈꯣꯏ ꯀꯅꯥꯅ? ꯁ꯭ꯇꯦꯠ ꯐꯣꯔꯁꯁꯤꯡꯅ꯫ ꯃꯁꯤ ꯑꯩꯈꯣꯏ ꯇꯁꯦꯡꯅ ꯀꯟꯗꯦꯝ ꯇꯧ ꯌꯥꯅꯤꯡꯗꯦꯕ꯫ ꯌꯥꯅꯤ, ꯃꯥꯅꯤ꯫ ꯑꯩ ꯑꯃꯨꯛꯀ ꯍꯥꯏꯌꯣ꯫ ꯑꯗꯨꯅ ꯃꯔꯛ ꯊꯠꯅ ꯑꯩꯅ ꯑꯃꯨꯛ ꯍꯥꯏꯅꯤꯡꯉꯤꯅ, ꯃꯔꯛꯁꯤꯗ ꯀꯨꯀꯤ ꯅꯨꯄꯤꯁꯤꯡꯁꯤꯅ ꯑꯣꯛꯇꯕ ꯁꯥꯔꯒ, ꯑꯐꯕ ꯁꯥꯔꯒ ꯑꯥꯔꯃꯤꯗ ꯕꯗꯅꯥꯝ ꯇꯧꯕ ꯁꯤꯒꯤ ꯆꯠꯅꯕꯤꯁꯦ ꯃꯅꯤꯄꯨꯔꯗ ꯇꯣꯏꯅ ꯇꯣꯏꯅ ꯇꯧꯏ꯫ ꯉꯁꯤ ꯉꯔꯥꯡꯒꯤ ꯋꯥ ꯅꯠꯇꯦ, ꯍꯟꯖꯟ ꯍꯟꯖꯟ ꯇꯧꯔꯦ꯫ ꯁꯤꯗ ꯀꯨꯀꯤꯁꯤꯡꯅ ꯇꯧꯔꯤꯕ ꯑꯦꯗꯚꯥꯟꯇꯦꯖꯁꯦ ꯃꯅꯤꯄꯨꯔ ꯄ꯭ꯔꯖꯥꯁꯨ ꯈꯪꯉꯦ, ꯄ꯭ꯔꯤꯊꯤꯕꯤ ꯄꯨꯝꯅꯃꯛꯁꯨ ꯈꯪꯉꯦ, ꯏꯟꯗꯤꯌꯥ ꯃꯌꯥꯝꯁꯨ ꯈꯪꯉꯦ꯫ ꯁꯤꯃꯁꯦ ꯑꯩꯈꯣꯏ ꯂꯥꯟꯅ ꯇꯧꯕꯤꯒꯅꯨ ꯍꯥꯏꯕꯁꯦ, ꯀꯨꯀꯤꯒꯤ ꯂꯩꯔꯤꯕ ꯅꯨꯄꯤ ꯑꯉꯥꯡꯁꯤꯡꯅ ꯇꯧꯔꯤꯕ, ꯈꯣꯡꯖꯥꯏꯁꯤꯡꯅ ꯇꯧꯔꯤꯕꯁꯦ, ꯃꯁꯤꯒꯨꯝꯕ ꯀꯥ ꯍꯦꯟꯕ ꯂꯝꯆꯠꯁꯦ ꯇꯧꯕꯤꯒꯅꯨ ꯍꯥꯏꯕꯁꯤꯃꯁꯨ ꯑꯩꯒꯤ ꯃꯥꯏꯀꯩꯗꯒꯤ ꯁꯨꯝ ꯁꯤꯌꯥꯔ ꯇꯧꯖꯅꯤꯡꯉꯤ꯫ ꯍꯧꯖꯤꯛ ꯑꯩꯅ ꯑꯃꯅ ꯑꯔꯣꯟꯕꯗ ꯑꯃ ꯍꯥꯏꯍꯧꯒꯦꯕ꯫ ꯑꯩꯈꯣꯏꯅ ꯇꯤꯚꯤ ꯆꯦꯅꯦꯜꯁꯤꯡꯅ ꯈꯪꯗꯤ ꯈꯪꯗꯅ ꯑꯈꯪꯕ ꯁꯥꯔꯒ ꯃꯐꯝꯁꯤꯒꯤ ꯏꯄꯥ ꯏꯄꯨꯒꯤ ꯍꯥꯛꯇꯛꯇꯒꯤ ꯀꯧꯅꯤ ꯍꯥꯏꯔꯒ ꯃꯣꯏꯅ ꯀꯧꯅꯤ, ꯁꯥꯏꯕꯣꯜ ꯑꯗꯨ ꯑꯗꯥ ꯇꯧꯕ ꯗꯤꯁꯀꯁꯟ ꯇꯧꯔꯤꯗꯣ, ꯃꯗꯨ ꯃꯇꯝ ꯆꯨꯝꯅꯃꯛꯇ, ꯃꯇꯝ ꯑꯣꯀꯦ, ꯑꯣꯀꯦ, ꯌꯦꯁ, ꯌꯦꯁ, ꯌꯦꯁ꯫ ꯇꯣꯛꯄꯤꯔꯣ꯫ ꯁꯥꯏꯕꯣꯜ ꯍꯥꯏꯒꯅꯨ ꯑꯩꯈꯣꯏꯗ꯫ ꯅꯠꯇꯦ, ꯅꯠꯇꯦ, ꯑꯩ ꯍꯥꯏꯁꯦ, ꯃꯣꯏꯅ ꯗꯤꯁꯀꯁꯟꯗ ꯌꯥꯎꯖꯒꯦ ꯍꯥꯏ ꯇꯥꯔꯗꯤ ꯃꯐꯝꯁꯤꯗ ꯂꯥꯛꯄꯤꯌꯨ꯫ ꯃꯐꯝꯁꯤꯒꯤ ꯄꯥꯔꯤ ꯄꯨꯔꯤ ꯊꯤꯔꯒ ꯂꯝꯗꯝꯁꯦ ꯀꯔꯤ ꯀꯧꯏꯗꯣ ꯈꯪꯉꯒ ꯗꯤꯁꯀꯁꯟ ꯇꯧꯕꯤꯌꯨ꯫ ꯑꯣꯀꯦ, ꯑꯣꯀꯦ, ꯌꯥꯏ꯫ ꯅꯠꯇ꯭ꯔꯥ? ꯃꯁꯦ ꯑꯗꯨꯒ ꯑꯗꯨ, ꯌꯦꯁ, ꯑꯗꯨꯗꯨꯅ ꯅꯥꯀꯟ ꯑꯃ ꯊꯝꯃꯁꯦꯕ꯫ ꯍꯧꯖꯤꯛ ꯍꯧꯖꯤꯛ ꯑꯣꯏꯔꯤꯕ ꯃꯌꯥꯝ, ꯑꯩ ꯁꯝꯖꯜꯂꯛꯄꯗ ꯍꯥꯏꯖꯔꯤꯁꯦ, ꯀꯀꯥꯅ ꯍꯥꯏꯕꯤꯔꯤꯕꯁꯦ, ꯑꯩꯈꯣꯏꯒꯤ ꯐꯕꯗꯁꯨ ꯑꯣꯅꯔꯦꯕꯜ ꯑꯦꯗꯤꯖꯤꯄꯤ ꯑꯃꯅ, ꯑꯦꯗꯤꯖꯤꯄꯤ ꯑꯃꯅ, ꯈ꯭ꯋꯥꯏꯗꯒꯤ ꯃꯣꯁ ꯄꯥꯋꯔꯐꯨꯜ ꯑꯃꯅ, ꯄꯕ꯭ꯂꯤꯛ ꯑꯃꯗ ꯅꯝꯕꯔ 1 ꯊꯥꯖꯕ ꯄꯤꯔꯦꯕ꯫ ꯑꯣꯜꯔꯦꯗꯤ ꯊꯝꯒꯦ ꯀꯥꯈꯠꯈ꯭ꯔꯦꯕ꯫ ꯁꯦꯀ꯭ꯌꯨꯔꯤꯇꯤ ꯆꯞ ꯃꯥꯟꯅꯩꯌꯦꯕ꯫ ꯁꯦꯝꯅꯦꯕ꯫ ꯁꯦꯝꯅꯦꯕ꯫ ꯊꯝꯕꯤꯌꯣꯕ ꯑꯩꯈꯣꯏꯒꯤꯗꯤ꯫ ꯑꯗꯨꯕꯨ ꯀꯔꯤꯒꯤꯗꯃꯛꯇ ꯁꯝ ꯀꯣꯇꯨꯅ ꯇꯧꯔꯛꯏꯕ ꯌꯥꯝ ꯀꯣꯟꯁꯄꯤꯔꯦꯁꯤ ꯑꯣꯏꯕꯒꯤ ꯑꯩꯈꯣꯏꯗ ꯋꯥꯈꯜ ꯑꯃ ꯂꯩꯖꯩ ꯍꯥꯏꯕꯗꯨꯅꯦꯕ ꯐꯣꯡꯗꯣꯏꯁꯦ꯫ ꯃꯥꯅꯦ꯫ ꯃꯈꯥ ꯇꯥꯔꯛꯄ ꯃꯇꯝꯗ ꯁꯦꯀ꯭ꯌꯨꯔꯤꯇꯤꯒꯤ ꯃꯥꯟꯕ ꯏꯟꯇꯔꯆꯦꯟꯖ ꯇꯧꯅꯕ ꯀꯩ ꯃꯊꯧ ꯇꯥꯒꯦꯕ? ꯃꯣꯏꯁꯨ ꯃꯣꯏ ꯊꯣꯛꯄ ꯑꯗꯨꯝ ꯂꯩꯖꯧ, ꯑꯩꯈꯣꯏꯁꯨ ꯑꯩꯈꯣꯏ ꯊꯣꯛꯄ ꯂꯩꯖꯒꯦ ꯍꯥꯏꯕꯁꯤꯅꯦꯕ꯫ ꯑꯗꯨꯒ ꯃꯈꯥ ꯇꯥꯔꯛꯄ ꯃꯇꯝꯗ ꯑꯩꯈꯣꯏꯒꯤꯗꯤ ꯑꯥꯔꯃꯤꯗꯣ ꯄꯥꯝꯗ꯭ꯔꯕꯅꯤꯅ, ꯑꯥꯔꯃꯤꯅ ꯑꯁꯨꯛ ꯀꯨꯏꯅ ꯂꯩꯕ ꯐꯥꯎ ꯀꯟꯇ꯭ꯔꯣꯜ ꯉꯝꯗ꯭ꯔꯕꯅꯦꯕ꯫ ꯑꯥꯔꯃꯤ ꯑꯃꯅ ꯏꯆꯥꯎ ꯆꯥꯎꯅ ꯂꯩꯔꯒ ꯃꯌꯥꯝ ꯁꯥꯎꯔꯗꯤꯀꯣ, ꯅꯦꯠꯁꯤ ꯈꯤꯇꯪ, ꯖꯤꯑꯣꯗꯣ ꯅꯨꯡꯉꯥꯏꯇꯕꯅꯤ, ꯖꯤꯑꯣꯗꯤ ꯅꯨꯡꯉꯥꯏꯔꯔꯣꯏ ꯈꯪꯉꯦ꯫ ꯀꯩ ꯍꯥꯏꯅ ꯀꯧꯒꯦꯕ ꯅꯪꯒꯤ ꯐꯣꯟ? ꯕꯣꯅꯤ CH1 ꯅꯠꯇꯦ꯫ One plus note. One plus. One plus note ꯇꯧꯗ꯭ꯔꯦ꯫ ꯀꯀꯥ ꯄꯥꯕꯨꯡꯒꯤꯁꯦ꯫ ꯑꯗꯣ ꯃꯌꯥꯝ ꯀꯩꯅꯣꯅꯦ, ꯀꯩ ꯂꯝꯗꯅꯣ? ꯀꯩꯕ ꯁꯤ ꯂꯝꯁꯦ ꯀꯩꯕ? ꯌꯥꯏꯉꯪꯄꯣꯛꯄꯤ, ꯀꯩꯕ ꯆꯤꯡꯗꯣ? ꯆꯤꯡꯗꯣ꯫ ꯌꯥꯏꯉꯪꯄꯣꯛꯄꯤ꯫ ꯁꯥꯟꯇꯤ ꯈꯣꯡꯕꯥꯟ ꯆꯤꯡ, ꯆꯤꯡ ꯃꯃꯤꯡꯗꯣ꯫ ꯌꯥꯏꯉꯪꯄꯣꯛꯄꯤ ꯊꯝꯅꯥꯎꯄꯤ ꯎꯌꯣꯛ ꯆꯤꯡ꯫ ꯌꯥꯏꯉꯪꯄꯣꯛꯄꯤ ꯊꯝꯅꯥꯄꯣꯛꯄꯤ ꯎꯌꯣꯛ ꯆꯤꯡꯗꯅꯦ ꯃꯌꯥꯝ ꯂꯩꯖꯔꯤꯁꯦ꯫ ꯌꯥꯝ ꯆꯞꯄꯦ ꯃꯌꯥꯝ, ꯋꯥꯔꯧ ꯌꯥꯗꯦ꯫ ꯚꯤꯗꯤꯑꯣ ꯑꯣꯏꯅ ꯐꯖꯅ ꯅꯝꯃꯒ ꯑꯣꯏꯅ ꯊꯥꯒꯠꯆꯔꯒꯦ ꯃꯇꯥꯡꯁꯤꯗꯀꯣ꯫ ꯃꯔꯝꯗꯤ ꯅꯦꯠꯁꯦ ꯑꯗꯨꯛꯀꯤ ꯃꯇꯤꯛ ꯌꯥꯝꯅ ꯅꯨꯡꯉꯥꯏꯇ꯭ꯔꯦ, ꯋꯥꯔꯧꯕꯤꯕ ꯌꯥꯗꯦ꯫ ꯚꯤꯌꯨꯋꯔꯁꯨ ꯌꯥꯝ ꯂꯩꯕꯤꯔꯤ꯫ ꯑꯗꯨꯅ ꯃꯌꯥꯝ ꯏꯃꯥꯁꯤꯡ, ꯂꯝ ꯂꯝꯒꯤ ꯏꯃꯥꯁꯤꯡ ꯑꯃꯗꯤ ꯂꯩꯕꯤꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯅ ꯁꯤꯒꯤ ꯈꯨꯟꯖꯥꯁꯤꯡꯁꯤꯒꯤ ꯀꯩꯗꯧꯕ ꯑꯆꯨꯝꯕ ꯑꯁꯦꯡꯕ ꯖꯁꯇꯤꯁ ꯑꯣꯏꯔꯤꯕ ꯄꯨꯝꯅꯃꯛ ꯑꯁꯦ ꯑꯩꯈꯣꯏ ꯐꯪꯅꯕꯒꯤꯗꯃꯛꯇ, ꯑꯩꯈꯣꯏꯒꯤ ꯄꯕ꯭ꯂꯤꯛꯀꯤ ꯔꯥꯏꯠꯁꯦ ꯃꯥ ꯐꯪꯅꯕꯒꯤꯗꯃꯛꯇ ꯃꯌꯥꯝ ꯍꯣꯠꯅꯃꯤꯟꯅꯁꯦ ꯍꯥꯏꯕꯁꯦ ꯑꯩ ꯑꯄꯤꯜ ꯇꯧꯖꯒꯦ꯫ ꯃꯔꯝ ꯑꯗꯨꯅ ꯑꯩꯅ ꯁꯔꯀꯥꯔꯗ ꯍꯥꯏꯖꯅꯤꯡꯉꯤꯁꯤꯗꯤ, ꯑꯣꯊꯣꯔꯤꯇꯤꯗ ꯍꯥꯏꯖꯅꯤꯡꯉꯤꯁꯤꯗꯤ, ꯁꯦꯟꯇ꯭ꯔꯦꯜ ꯐꯣꯔꯁ ꯑꯩꯈꯣꯏꯒꯤ ꯍꯥꯟꯅ ꯑꯣꯅꯔꯦꯕꯜ ADGPꯅ ꯄꯤꯕꯤꯈꯤꯕ ꯄ꯭ꯔꯣꯃꯤꯁ ꯑꯗꯣ ꯉꯥꯛꯄꯤꯔꯣ꯫ ꯑꯥꯔꯃꯤ ꯂꯩꯔꯤꯕ ꯖꯒꯥꯗ BSF, CRPFꯗꯣ ꯑꯗꯨꯝ ꯊꯝꯕꯤꯔꯣ꯫ ꯑꯩꯈꯣꯏꯒꯤ ꯃꯣꯏꯒꯤ ꯑꯥꯒꯤ ꯀꯥꯡꯄꯣꯛꯄꯤꯅ ꯀꯥꯡꯄꯣꯛꯄꯤ ꯑꯣꯏꯕꯤꯈ꯭ꯔꯣ꯫ ꯁꯤ ꯈꯛꯇꯅꯤ ꯑꯩꯈꯣꯏꯅ ꯄꯥꯝꯕ꯫ ꯑꯇꯩ ꯑꯩꯈꯣꯏꯗꯤ ꯏꯔꯥꯡ ꯁꯥꯒꯠꯀꯦ, ꯑꯗꯨ ꯇꯧꯒꯦ ꯍꯥꯏꯕꯒꯤ ꯋꯥꯐꯝ ꯅꯠꯆꯗꯦ ꯃꯌꯥꯝ꯫ ꯑꯗꯨꯒ ꯑꯃꯅꯅꯦ, ꯑꯩꯈꯣꯏ ꯄꯕ꯭ꯂꯤꯛꯅ ꯍꯥꯏꯅꯤꯡꯉꯤꯁꯦ, ꯍꯧꯖꯤꯛ ꯍꯧꯖꯤꯛꯁꯦ ꯂꯩꯔꯤꯕ ꯁꯤꯗꯩꯗ ꯂꯩꯔꯤꯕ ꯃꯍꯥ ꯔꯦꯖꯤꯃꯦꯟ ꯍꯥꯏꯔꯦ, ꯋꯥꯔꯤꯕꯨ ꯏꯟꯗꯤꯌꯟ ꯑꯥꯔꯃꯤ, ꯋꯥꯔꯤꯕꯨꯀꯣ, ꯃꯣꯏꯅꯕꯨ ꯊꯃꯣꯏ ꯁꯦꯡꯉꯕ ꯃꯅꯤꯄꯨꯔ ꯅꯠꯇ꯭ꯔꯒ ꯌꯥꯏꯉꯪꯄꯣꯛꯄꯤ, ꯊꯝꯅꯥꯎꯄꯤ ꯁꯤꯗ ꯂꯩꯔꯤꯕꯁꯦ, ꯁꯃꯣ ꯈꯨꯅꯧ ꯁ꯭ꯋꯥꯏꯗ ꯂꯩꯔꯤꯁꯦ, ꯁꯤ ꯏꯔꯥꯡ ꯑꯗꯨꯝ ꯁꯥꯟꯇꯤ ꯑꯣꯏꯔꯅꯤ꯫ ꯍꯧꯖꯤꯛ ꯍꯧꯖꯤꯛꯀꯤ ꯑꯣꯏꯅ ꯑꯥꯔꯃꯤꯁꯤꯅ ꯈꯤꯇꯪ ꯃꯈꯣꯏꯗ, ꯃꯈꯣꯏꯒꯤ, ꯃꯣꯏꯅ ꯊꯃꯣꯏ ꯁꯦꯡ, ꯋꯥꯈꯜ ꯈꯔ ꯁꯦꯡꯉꯕ ꯏꯔꯥꯡ ꯂꯣꯏꯔꯦ꯫ ꯑꯩꯈꯣꯏ ꯁꯥꯟꯇꯤ ꯍꯟꯖꯤꯟꯕꯗꯨꯅꯦꯕ ꯑꯩꯈꯣꯏ ꯄꯥꯝꯃꯤꯁꯦ꯫ ꯁꯥꯟꯇꯤ ꯍꯟꯖꯤꯟꯁꯤ ꯍꯥꯏ ꯇꯥꯔꯗꯤ ꯑꯥꯔꯃꯤꯅ ꯊꯃꯣꯏ ꯈꯔ ꯁꯦꯡꯕ ꯃꯊꯧ ꯇꯥꯏ꯫ ꯑꯥꯔꯃꯤꯁꯦ ꯊꯃꯣꯏ ꯑꯗꯨꯛꯀꯤ ꯃꯇꯤꯛ ꯁꯦꯡꯗ꯭ꯔꯦ꯫ ꯃꯈꯣꯏꯅ ꯂꯥꯟꯁꯦ ꯀꯨꯀꯤꯒꯤꯗꯃꯛ ꯇꯣꯡꯉꯒ ꯑꯩꯈꯣꯏꯗ ꯇꯧꯔꯦ ꯍꯥꯏꯕꯁꯦ ꯌꯥꯏꯉꯪꯄꯣꯛꯄꯤꯒ ꯊꯝꯅꯥꯎꯄꯤꯒꯤ ꯆꯤꯡꯁꯤꯗ ꯇꯧꯔꯤꯕꯁꯤꯅ ꯄ꯭ꯔꯨꯐ ꯑꯣꯏꯔꯦ꯫ ꯃꯌꯥꯝ, ꯑꯗꯨꯒ ꯁꯤꯗ ꯑꯩꯅ ꯍꯥꯏꯖꯅꯤꯡꯕꯗꯤ ꯄꯥꯕꯨꯡꯁꯤꯗ ꯃꯌꯥꯝꯅ ꯂꯥꯟꯅ ꯂꯧꯐꯝ ꯊꯣꯛꯇꯦ꯫ ꯃꯔꯝꯗꯤ ꯄꯥꯕꯨꯡꯁꯤꯗꯤ ꯁꯤꯒꯤ ꯈꯨꯟꯖꯥꯒꯤꯅꯤ, ꯈꯨꯟꯖꯥꯅꯤꯅ ꯈꯨꯟꯖꯥꯒꯤ ꯑꯋꯥꯕꯗ ꯃꯈꯣꯏꯅ ꯈꯪꯅꯤ꯫ ꯇꯦꯔꯥꯗꯒꯤ ꯂꯥꯛꯄ ꯑꯩꯅ ꯈꯪꯒꯗꯕ ꯅꯠꯇꯦ, ꯃꯈꯣꯏꯗꯤ ꯇꯨꯝꯐꯝ ꯆꯥꯐꯝ ꯈꯪꯕ ꯅꯠꯇꯦꯀꯣ꯫ ꯑꯗꯨ ꯑꯣꯏꯇꯥꯔꯗꯤ ꯍꯧꯖꯤꯛ ꯍꯥꯏꯅꯤꯡꯉꯤꯕ ꯃꯣꯏ ꯃꯦꯟ ꯄꯣꯏꯟꯁꯦ ꯌꯥꯝꯅ ꯐꯦꯚꯔꯤꯖꯝ ꯑꯣꯏꯕ, ꯌꯥꯝ ꯀꯣꯟꯁꯄꯤꯔꯦꯁꯤ ꯑꯣꯏꯕ ꯄꯣꯠꯁꯦ, ꯃꯁꯤ ꯄꯨꯝꯅꯃꯛ ꯍꯌꯦꯡꯒꯤ ꯅꯨꯃꯤꯠꯇ ꯑꯩꯈꯣꯏꯒꯤ ꯃꯅꯤꯄꯨꯔꯗ ꯂꯩꯕꯤꯔꯤꯕ ꯂꯝ ꯂꯝꯒꯤ ꯃꯥꯏꯀꯩ ꯈꯨꯗꯤꯡꯃꯛꯇ ꯂꯩꯕꯤꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, ꯐ꯭ꯔꯟꯇꯤꯌꯔ ꯑꯣꯔꯒꯅꯥꯏꯖꯦꯁꯟꯅ ꯆꯦꯛꯁꯤꯟ ꯐꯤꯔꯦꯞ ꯑꯣꯏꯕ ꯋꯥꯔꯦꯞ ꯑꯃ, ꯔꯤꯖꯣꯂꯨꯁꯟ ꯑꯃ ꯇꯪ ꯇꯥꯅ